ꯑꯗꯨꯒꯩ ꯅꯨꯡꯁꯤꯅꯕ ꯍꯧꯕꯇ ꯉꯥꯏꯔꯤꯉꯩ ꯀꯌꯥꯔꯛꯅꯣ ꯑꯩꯅ ꯅꯐꯝꯗ ꯄꯨꯟꯁꯤꯒꯤ ꯑꯣꯏꯅ ꯂꯦꯞꯄꯤꯔꯣꯏꯗꯕ ꯑꯣꯏꯔꯕꯗꯤ ꯑꯩꯕꯨ ꯊꯥꯗꯣꯛꯄꯤꯔꯝꯃꯨ ꯍꯥꯏꯈꯤꯕ? ꯃꯇꯝꯗꯨꯗ ꯅꯪꯅ ꯑꯩꯕꯨ ꯊꯥꯖꯕ ꯀꯌꯥ ꯑꯃꯁꯨ ꯄꯤꯈꯤꯕ꯫ ꯉꯁꯤꯅ ꯀꯔꯤꯒꯤꯅꯣ? ꯉꯁꯤꯅ ꯀꯔꯤꯒꯤꯅꯣ ꯑꯩꯕꯨ ꯄꯤꯔꯥꯡꯊꯅ ꯃꯔꯨꯞ ꯑꯣꯏꯍꯜꯂꯤꯕ? ꯑꯩꯒꯤ ꯄꯨꯟꯁꯤꯁꯦ ꯅꯪꯒꯤ ꯁꯥꯟꯅꯐꯝꯂꯥ? ꯑꯩꯁꯤꯕꯨ ꯅꯪꯒꯤ ꯑꯣꯏꯍꯟꯅꯤꯡꯕ ꯃꯑꯣꯡꯗ ꯑꯣꯏꯍꯟꯕ ꯌꯥꯕ ꯆꯔꯨꯒꯤ ꯃꯤ ꯑꯣꯏꯅ ꯎꯕ꯭ꯔꯥ? ꯉꯁꯤ ꯑꯩꯅ ꯀꯞꯂꯤꯕ, ꯑꯩꯅ ꯋꯥꯔꯤꯕ, ꯅꯨꯡꯁꯤꯕ ꯅꯪꯒꯤꯗꯃꯛꯇꯅꯤꯀꯣ꯫ ꯀꯔꯤꯒꯤꯅꯣ, ꯀꯔꯤꯒꯤꯅꯣ ꯅꯪꯅ ꯑꯩꯒꯤ ꯊꯃꯣꯏꯕꯨ ꯃꯁꯛ ꯈꯪꯕꯤꯔꯝꯗ꯭ꯔꯤꯕꯁꯦ?